mam bondri chuma mam koi masjid laya koi banam burgi tabal mam yamur se banam burgi tabal se
ꯌꯥꯎꯕꯤꯔꯣ ꯊꯥꯕꯜ ꯆꯣꯡꯕ ꯌꯥꯎꯕꯤꯗꯅꯕ ꯅꯤꯡꯁꯤꯡꯖꯔꯤ ꯃꯈꯣꯏꯅ ꯄꯥꯏꯔꯛꯄꯗ ꯊꯤꯡꯕ ꯇꯧꯕꯁꯦ ꯑꯩꯈꯣꯏ ꯀꯌꯥ ꯅꯨꯡꯉꯥꯏꯖꯗꯦ ꯂꯝ ꯂꯥꯞꯅ ꯂꯥꯛꯂꯒ ꯑꯩꯈꯣꯏꯒꯤ ꯑꯗꯣ ꯃꯅꯤꯄꯨꯔ ꯖꯤꯔꯣꯗ ꯆꯠꯅꯗꯦꯕꯁꯦ ꯁꯤꯒꯨꯝꯕꯁꯦꯀꯣ ꯑꯗꯣ ꯄꯥꯏꯍꯟꯗꯕꯗꯨ ꯇꯧꯔꯁꯤ ꯌꯥꯝꯅ ꯐꯖꯍꯟꯁꯤ ꯊꯥꯕꯜ ꯄꯥꯏꯕ ꯑꯗꯣ ꯐꯖꯅ ꯄꯥꯏꯍꯟꯅ ꯇꯣꯡꯍꯟꯕꯤꯁꯤꯀꯣ ꯑꯗꯨꯅ ꯀꯩꯒꯨꯝꯕ ꯄꯥꯏꯍꯜꯂꯣꯏ ꯍꯥꯏꯔꯒꯗꯤꯀꯣ ꯁꯥꯏꯗ ꯗꯨꯀꯥꯟꯗ ꯕꯣꯔꯥ ꯌꯣꯟꯕ ꯆꯅꯥ ꯌꯣꯟꯕ ꯌꯥꯎꯕꯤꯔꯨꯔꯣ